ꯌꯥꯔꯒꯗꯤ ꯁꯕꯁꯀ꯭ꯔꯥꯏꯕ ꯇꯧꯕ ꯀꯥꯎꯕꯤꯒꯅꯨ꯫ ꯌꯥꯝ ꯋꯥ ꯍꯣꯠꯅꯖꯔꯤꯃꯤ ꯌꯨꯝꯒꯤ ꯏꯃꯨꯡ ꯃꯅꯨꯡꯒꯤ ꯊꯕꯛꯀ ꯂꯣꯏꯅꯅ, ꯑꯗꯨꯅ ꯃꯌꯥꯝ ꯈꯔ ꯁꯞꯄꯣꯔꯠ ꯇꯧꯕꯤꯌꯨ꯫ ꯑꯗꯣ ꯃꯌꯥꯝ ꯁꯞꯄꯣꯔꯠ ꯇꯧꯕꯤꯗ꯭ꯔꯗꯤ ꯀꯃꯥꯏꯅ ꯇꯧꯅ ꯃꯥꯁꯨ ꯚꯤꯗꯤꯑꯣ ꯁꯦꯝꯅꯤꯡꯕꯒꯤ ꯀꯩꯅꯣꯗꯣ, ꯏꯟꯇꯔꯦꯁꯇꯣ ꯋꯥꯊꯔꯅꯤ꯫ ꯑꯗꯨꯅ ꯃꯌꯥꯝ ꯈꯔ ꯁꯞꯄꯣꯔꯠ ꯇꯧꯕꯤꯌꯨ꯫ ꯉꯁꯤꯒꯤ ꯑꯣꯏꯅ ꯍꯥꯏ ꯃꯌꯥꯝ, ꯃꯌꯥꯝ ꯄꯨꯝꯅꯃꯛꯄꯨ ꯃꯩꯇꯩ ꯑꯦꯟꯖꯦꯜꯁ ꯃꯣꯒꯤ ꯆꯦꯅꯦꯜꯗ ꯃꯌꯥꯝꯕꯨ ꯇꯔꯥꯝꯅ ꯑꯣꯛꯆꯔꯤ꯫ ꯃꯌꯥꯝꯒꯤ ꯃꯐꯝꯗ ꯉꯁꯤꯁꯨ ꯑꯅꯧꯕ ꯚꯤꯗꯤꯑꯣ ꯑꯃ ꯄꯨꯔꯒ ꯂꯥꯛꯆꯔꯦ꯫ ꯃꯌꯥꯝ, ꯉꯁꯤꯒꯤ ꯚꯤꯗꯤꯑꯣꯁꯦ ꯀꯩꯅꯣ ꯍꯥꯏꯕꯗ, ꯑꯩꯒꯤ ꯅꯨꯄꯥꯗ ꯉꯁꯤꯗꯤ ꯁꯔꯄ꯭ꯔꯥꯏꯖ ꯄꯤꯗꯣꯏꯅꯤ꯫ ꯁꯔꯄ꯭ꯔꯥꯏꯖ ꯄꯤꯗꯣꯏꯕ ꯄꯣꯠꯁꯦ ꯃꯌꯥꯝ ꯀꯩꯅꯣ ꯍꯥꯏꯕꯗ, ꯑꯍꯥꯕꯤꯅ ꯄꯤꯗꯣꯏꯅꯤꯀꯣ ꯃꯌꯥꯝ꯫ ꯃꯥꯁꯦ ꯑꯍꯥꯕꯤ ꯌꯥꯝ ꯄꯥꯝꯖꯩꯌꯦꯕꯀꯣ꯫ ꯑꯍꯥꯕꯤ ꯁꯤꯡꯖꯨ ꯁꯨꯕ, ꯁꯤꯡꯖꯨ ꯁꯨꯔꯒ ꯆꯥꯕ, ꯑꯗꯨꯒꯩꯗꯤ ꯑꯋꯥꯊꯕꯤ ꯁꯤꯡꯖꯨ, ꯑꯁꯤꯒꯨꯝꯕ ꯄꯣꯠꯁꯦ ꯌꯥꯝ ꯄꯥꯝꯖꯩꯌꯦꯕ꯫ ꯅꯨꯄꯥ ꯑꯣꯏꯁꯦ ꯇꯟꯒꯟꯗꯦꯕꯀꯣ꯫ ꯃꯥꯅ ꯇꯧꯔꯒ ꯃꯆꯟꯅꯨꯄꯤꯁꯤꯡ, ꯑꯗꯨꯒ ꯑꯩ, ꯃꯥꯅ ꯇꯧꯔ ꯇꯧꯔ ꯑꯗꯨꯝ ꯑꯌꯥꯝꯕ ꯆꯥꯏꯌꯦꯕ꯫ ꯑꯗꯨꯗꯨꯅ ꯑꯩꯅ ꯇꯧꯔꯒ ꯄꯤꯖꯗꯦ꯫ ꯍꯟꯗꯛꯁꯦ ꯍꯧꯖꯤꯛꯁꯦ ꯄꯥꯔꯂꯔꯁꯦ ꯆꯠꯄꯅꯤꯅ ꯃꯥ ꯑꯌꯨꯛꯇꯒꯤ ꯆꯠꯈ꯭ꯔꯒ ꯍꯣꯔꯦꯟ ꯅꯨꯡꯗꯥꯡꯗꯒ ꯍꯜꯂꯛꯄꯅꯤꯅ ꯆꯥꯕꯒꯤ ꯃꯇꯝꯗꯣ ꯐꯪꯗꯦꯗꯅꯀꯣ꯫ ꯑꯗꯨꯗꯨꯅ ꯑꯗꯨꯝ ꯑꯩꯉꯣꯟꯗ ꯉꯥꯡꯅ ꯂꯩꯌꯦꯕꯀꯣ꯫ ꯑꯩꯅ ꯇꯧꯔꯒ ꯄꯤꯖꯗꯦ, ꯑꯩꯁꯦ ꯌꯥꯝ ꯇꯟꯒꯜꯂꯤ, ꯅꯨꯄꯤ ꯑꯣꯏꯔꯁꯨ ꯌꯥꯝ ꯇꯟꯒꯜꯂꯤ, ꯃꯉꯣꯟꯗ ꯇꯧꯔꯒ ꯄꯤꯖꯗꯦ ꯈꯣꯠꯇꯦꯅ ꯌꯥꯝ ꯉꯥꯡꯉꯦꯕꯀꯣ꯫ ꯑꯗꯨꯗꯨꯅ ꯑꯩꯅ ꯉꯁꯤꯁꯦ ꯃꯉꯣꯟꯗ ꯑꯍꯥꯕꯤ ꯁꯨꯔꯒ ꯄꯤꯖꯒꯦꯅ ꯇꯧꯔꯤꯃꯦꯕꯀꯣ꯫ ꯑꯍꯥꯕꯤꯁꯦ ꯁꯨꯔꯒ ꯄꯨꯗꯣꯏꯅꯦꯀꯣ ꯄꯥꯔꯂꯔꯗꯀꯣ꯫ ꯃꯥꯁꯦ ꯉꯁꯤꯒꯤ ꯑꯌꯨꯛꯇ ꯆꯥꯛ ꯆꯥꯈ꯭ꯔꯒ 12ꯒꯤ ꯆꯥꯛ ꯆꯥꯕꯁꯦ ꯂꯥꯛꯇꯦꯕ꯫ ꯅꯍꯥꯟꯒꯤꯗꯤ ꯃꯥ 12ꯒꯤ ꯆꯥꯛ ꯆꯥꯕ ꯂꯥꯛꯏꯌꯦꯕꯀꯣ, ꯑꯌꯨꯛꯇ ꯆꯥꯔꯒ, ꯑꯗꯨꯒ 12ꯒꯤ ꯃꯇꯝꯁꯦ ꯄꯨꯡ 2-3ꯒꯤꯗꯨꯒ ꯂꯥꯛꯑꯦꯕ꯫ ꯑꯗꯣ ꯉꯁꯤꯁꯦ ꯂꯥꯛꯇ꯭ꯔꯦꯕ ꯃꯥꯁꯦ, ꯈꯪꯉꯕ? ꯑꯗꯣ ꯑꯩꯅ ꯃꯉꯣꯟꯗꯁꯨ ꯐꯣꯟꯒ ꯑꯃꯨꯛ ꯇꯧꯗ꯭ꯔꯦꯕ꯫ ꯑꯩꯁꯦ ꯑꯛꯇꯥꯔꯗ ꯆꯠꯇꯣꯏꯅꯦꯕꯀꯣ꯫ ꯑꯩ ꯄꯤꯁꯨꯝꯁꯤꯁꯨ ꯊ꯭ꯔꯦꯗꯤꯡ ꯇꯧꯔꯛꯀꯦ ꯇꯧꯔꯤꯃꯦꯕ꯫ ꯑꯗꯨ ꯑꯣꯏꯅ ꯃꯣꯏꯅ ꯍꯪꯉꯅꯤ, "ꯀꯩꯒꯤ ꯂꯥꯛꯏꯅꯣ?" ꯑꯩ ꯄꯤꯁꯨꯝ ꯊ꯭ꯔꯦꯗꯤꯡ ꯇꯧꯕ ꯂꯥꯛꯏꯃꯦ, ꯆꯠꯈꯤꯕꯒ ꯎꯠꯂꯣꯏꯕꯀꯣ꯫ ꯑꯗꯩꯗꯤ ꯑꯩꯅ ꯑꯗꯨꯅ ꯃꯉꯣꯟꯗ ꯀꯔꯤꯝ ꯍꯥꯏꯗ꯭ꯔꯦ, ꯆꯥꯛ ꯆꯥꯕ ꯂꯥꯛꯀꯗ꯭ꯔꯥ ꯈꯣꯠꯀꯗ꯭ꯔꯥ꯫ ꯑꯩ ꯅꯍꯥꯟ ꯑꯗꯨꯝ ꯍꯪꯉꯦꯕ, ꯆꯥꯛ ꯆꯥꯕꯗ ꯂꯥꯛꯀꯗ꯭ꯔꯥ ꯍꯥꯏꯅ꯫ ꯑꯗ ꯃꯥ ꯉꯁꯤꯗꯤ ꯑꯩꯅ ꯐꯣꯟꯒ ꯑꯃꯨꯛ ꯁꯨꯡꯇꯧ ꯇꯧꯗ꯭ꯔꯦ, ꯆꯥꯛ ꯆꯥꯕ ꯂꯥꯛꯀꯗ꯭ꯔꯥ ꯈꯣꯠꯀꯗ꯭ꯔꯥ ꯍꯥꯏꯅ ꯑꯃꯨꯛ ꯍꯪꯗ꯭ꯔꯦ꯫ ꯑꯛꯇꯥꯔꯗ ꯑꯩꯅ ꯑꯍꯥꯕꯤꯁꯦ ꯁꯨꯔꯅꯤ, ꯃꯅꯥ ꯃꯁꯤꯡ ꯀꯩꯀꯥ ꯇꯧꯔ ꯄꯨꯕꯤꯔꯅꯤ꯫ ꯑꯗ ꯃꯥꯁꯦ ꯌꯥꯝ ꯆꯥꯖꯅꯤꯡꯕꯅꯤꯅꯀꯣ, ꯃꯥꯁꯦ ꯈꯔꯗꯤ ꯍꯔꯥꯎꯖꯗꯣꯏꯅꯦꯕꯀꯣ꯫ ꯑꯩꯅ ꯑꯗꯨꯃꯥꯏꯅ ꯇꯧꯔꯒ ꯄꯨꯕꯤꯕꯗꯣ꯫ ꯑꯩꯅꯗꯤ ꯄꯤꯖꯕꯤꯗꯕꯅꯤꯅꯀꯣ꯫ ꯃꯥꯅ ꯇꯧꯔ ꯇꯧꯔ ꯑꯩ ꯑꯗꯨꯝ ꯆꯥꯕꯅꯤꯅꯅꯦ, ꯈꯪꯉꯕ? ꯍꯧꯖꯤꯛꯁꯦ ꯆꯥꯕ ꯁꯨꯡꯐꯪ ꯐꯪꯖꯗ꯭ꯔꯕꯅꯦꯕ ꯃꯥꯁꯦ꯫ ꯑꯗꯨꯅ ꯑꯩꯉꯣꯟꯗ ꯌꯥꯝ ꯉꯥꯡꯉꯦꯕ ꯃꯥꯁꯦ꯫ ꯑꯗꯨꯗꯤ ꯃꯌꯥꯝ ꯚꯤꯗꯤꯑꯣꯁꯦ ꯃꯈꯥ ꯇꯥꯅ ꯑꯗꯨꯝ ꯌꯦꯡꯃꯤꯟꯅꯁꯤ꯫ ꯑꯗꯣ ꯆꯦꯡꯄꯥꯛꯀꯗꯤ ꯉꯧ ꯈꯣꯠꯅ ꯂꯣꯏꯔꯦꯕꯀꯣ꯫ ꯑꯩ ꯑꯗꯨꯝ ꯒ꯭ꯔꯥꯏꯟꯗꯔꯗ ꯇꯛꯈꯥꯏꯔꯅꯦꯕ꯫ ꯇꯛꯈꯥꯏꯔꯒ ꯑꯗꯨ ꯑꯩꯗꯤ ꯇꯣꯉꯥꯟ ꯃꯣꯔꯣꯛꯀꯁꯨ ꯂꯣꯏ ꯇꯛꯈꯥꯏꯗꯣꯏꯅꯦꯕ꯫ ꯑꯗꯨꯗꯨꯅ ꯍꯧꯖꯤꯛ ꯆꯦꯡꯄꯥꯛꯇꯅꯤ ꯉꯧꯕ ꯂꯣꯏꯔꯤꯕ꯫ ꯑꯗꯨꯗꯣ ꯌꯨꯝ ꯌꯦꯡꯃꯤꯟꯅꯔꯁꯤ ꯃꯌꯥꯝꯁꯨ꯫ ꯃꯌꯥꯝ, ꯆꯦꯡꯕꯥꯛ ꯑꯉꯧꯕꯗꯣ ꯁꯤꯗ ꯂꯩꯖꯔꯦ꯫ ꯆꯦꯡꯕꯥꯛꯁꯦ ꯑꯩ ꯑꯍꯥꯟꯕꯗꯩ ꯉꯧꯊꯣꯛꯆꯔꯦꯕ꯫ ꯉꯧꯕꯒꯤ ꯃꯇꯥꯡꯗꯨꯗꯤ ꯚꯤꯗꯤꯑꯣ ꯅꯝꯖꯍꯧꯗ꯭ꯔꯦ꯫ ꯑꯗꯣ ꯑꯩ ꯆꯦꯡꯕꯥꯛꯅ ꯑꯣꯏꯅ ꯇꯧꯔꯅꯤ꯫ ꯆꯦꯡꯅ ꯇꯧꯕꯗꯣ ꯇꯧꯗ꯭ꯔꯦ꯫ ꯑꯗꯨꯅ ꯆꯦꯡꯕꯥꯛ ꯑꯣꯏꯅ ꯁꯤꯔꯅꯤ꯫ ꯑꯁꯤꯒ ꯇꯣꯉꯥꯟ ꯃꯣꯔꯣꯛ ꯂꯩꯔꯦ꯫ ꯑꯍꯥꯕꯤꯗ ꯍꯥꯕꯅ ꯂꯣꯏꯔꯦ꯫ ꯃꯌꯥꯝ, ꯑꯩ ꯁꯤꯒ ꯀꯣꯠꯅꯝ ꯆꯥꯅꯕꯒꯤ ꯀꯣꯕꯤ ꯈꯔ ꯊꯝꯖꯔꯦ꯫ ꯑꯗꯨꯒꯗꯤ ꯍꯧꯖꯤꯛꯁꯦ ꯃꯌꯥꯝ, ꯑꯍꯥꯕꯤꯁꯦ ꯂꯩꯈꯃꯥꯟꯒꯅꯗꯤ ꯍꯥꯎꯕ ꯍꯦꯟꯕꯅꯦꯕ꯫ ꯑꯗꯣ ꯂꯩꯈꯃꯥꯟꯁꯦ ꯍꯧꯖꯤꯛ ꯈꯔ ꯐꯪꯕ ꯋꯥꯠꯂꯤ, ꯃꯇꯥꯡꯁꯦ, ꯑꯗꯨꯗꯨꯅ ꯂꯩꯈꯃꯥꯟꯁꯦ ꯌꯥꯎꯗꯦ꯫ ꯑꯗꯣ ꯍꯪꯒꯥꯝ ꯃꯅꯥꯁꯨ ꯈꯔ ꯊꯝꯖꯔꯦ꯫ ꯍꯪꯒꯥꯝ ꯃꯅꯥꯁꯨ ꯈꯔ ꯂꯩꯔꯦ꯫ ꯑꯗꯨꯒꯩꯗꯤ ꯄꯦꯔꯨꯛꯁꯨ ꯈꯔ ꯍꯥꯞꯆꯜꯂꯦ꯫ ꯑꯗꯨꯒꯩꯗꯤ ꯇꯣꯅꯤꯡꯒꯣꯛꯁꯦ, ꯇꯣꯅꯤꯡꯒꯣꯛꯁꯤꯁꯨ ꯈꯔ ꯄꯨꯔꯅꯦꯕ ꯃꯌꯥꯝ꯫ ꯁꯤꯁꯤꯡꯁꯤꯅ ꯑꯗꯨꯝ ꯍꯣꯔꯦꯟ ꯆꯥꯅꯕꯒꯤ꯫ ꯑꯗꯨꯗꯤ ꯃꯌꯥꯝ ꯍꯣꯔꯦꯟ ꯂꯣꯏꯔꯒ ꯌꯦꯡꯍꯟꯖꯔꯒꯦ꯫ ꯑꯗꯨꯒ ꯂꯣꯏꯖꯔꯦ ꯑꯩꯒꯤ ꯆꯦꯡꯕꯥꯛꯇꯣ ꯁꯦ꯫ ꯑꯗꯨꯒꯩꯗꯤ ꯇꯣꯉꯥ ꯃꯣꯔꯣꯛꯇꯣ ꯁꯤꯒ ꯂꯣꯏꯅ ꯄꯨꯟꯅ ꯑꯃꯨꯛꯇꯗ ꯁꯨꯗꯣꯛꯑꯦ꯫ ꯁꯤ ꯈꯦꯠꯊꯔꯒ ꯐꯖꯅ ꯀꯩꯅꯣ ꯇꯧꯔꯦ, ꯄꯨꯟꯅ ꯑꯃꯨꯛꯇꯗ ꯁꯨꯒꯥꯏꯔꯦꯕꯀꯣ꯫ ꯇꯣꯉꯥꯅꯦ, ꯉꯥꯔꯤ ꯈꯔꯅꯦ, ꯑꯗꯨꯒꯩꯗꯤ ꯃꯣꯔꯣꯛꯅꯦ꯫ ꯑꯗꯨꯗꯤ ꯑꯃꯨꯛꯇꯗꯗꯤ ꯃꯤꯛꯁ ꯇꯧꯁꯟꯗ꯭ꯔꯦꯕ꯫ ꯍꯣꯔꯦꯟ ꯆꯥꯔꯝꯗꯥꯏꯗ ꯑꯗꯨꯝ ꯃꯤꯛꯁ ꯇꯧꯔꯒ ꯆꯥꯕ ꯌꯥꯏꯗꯅꯀꯣ꯫ ꯑꯗꯩ ꯆꯥꯅꯤꯡꯗ꯭ꯔꯒꯁꯨ, ꯍꯥꯏꯗꯤ ꯈꯔ ꯆꯥꯅꯕꯁꯨ ꯑꯗꯨꯝ ꯈꯥꯎꯕ ꯌꯥꯏ꯫ ꯑꯗꯨꯗꯨꯅ ꯑꯩꯅ ꯃꯤꯛꯁ ꯇꯧꯗ꯭ꯔꯦ, ꯑꯥꯗ ꯆꯠꯂꯒ ꯑꯗꯨꯝ ꯃꯤꯛꯁ ꯇꯧꯖꯔꯅꯤ꯫ ꯃꯌꯥꯝ, ꯑꯩ ꯁꯤꯒ ꯑꯍꯥꯕꯤꯒꯤ ꯄꯥꯎꯗꯔꯁꯦ, ꯆꯦꯡꯕꯥꯛꯀꯤ ꯑꯁꯨꯕꯁꯦ ꯁꯤꯒ ꯂꯩꯔꯦ, ꯁꯤ ꯄꯨꯔꯦ꯫ ꯑꯗꯨꯒ ꯑꯩꯗꯤ ꯑꯩꯒꯤ ꯀꯩꯅꯣꯁꯦ, ꯏꯟꯁꯇꯦꯟ ꯅꯨꯗꯜꯁꯀꯤ ꯗꯤꯕꯥꯁꯦ ꯑꯁꯤꯒ ꯍꯥꯞꯆꯜꯂꯦ꯫ ꯑꯩꯒꯤ ꯃꯣꯔꯣꯛꯀ ꯇꯣꯉꯥꯒꯤ ꯑꯁꯨꯕꯁꯦ꯫ ꯑꯗꯩ ꯑꯩꯅ ꯁꯤꯁꯦ ꯍꯣꯠꯀꯦꯁ ꯃꯆꯥ ꯑꯃ ꯂꯩꯌꯦꯕꯀꯣ, ꯁꯤꯒꯨꯝꯕ, ꯑꯗꯨꯒ ꯍꯥꯞꯀꯦꯅ ꯃꯅꯥ ꯃꯁꯤꯡꯁꯦ ꯇꯧꯕ ꯆꯟꯗ꯭ꯔꯦ꯫ ꯑꯗꯨꯗ ꯑꯩꯅ ꯀꯦꯔꯤ ꯕꯦꯒꯇ ꯑꯣꯏꯅ ꯍꯥꯞꯆꯜꯂꯦ꯫ ꯑꯗꯩꯗꯤ ꯁꯤ ꯇ꯭ꯔꯦꯁꯤꯃꯁꯨ ꯍꯥꯞꯆꯟꯒꯦ꯫ ꯇ꯭ꯔꯦꯁꯤꯅ ꯍꯣꯔꯦꯟ ꯁꯤꯒ ꯍꯩꯗꯣꯛꯑꯒ ꯆꯠꯂ, ꯑꯥꯗꯁꯨ ꯃꯣꯏꯗꯁꯨ ꯄꯨꯈꯝꯕꯨꯗꯤ ꯑꯃ ꯂꯩꯕꯅꯦ꯫ ꯁꯦ, ꯀꯥꯞꯄꯤꯔꯛꯑꯣ ꯅꯨꯅꯨ꯫ ꯄꯨꯈꯝꯁꯦ ꯆꯟꯒꯗ꯭ꯔꯥ ꯈꯪꯗꯦꯅꯦ, ꯄꯨꯈꯝꯁꯦ꯫ ꯄꯨꯈꯝꯁꯦ ꯆꯜꯂꯣꯏ꯫ ꯆꯟꯗꯦ꯫ ꯎꯍꯟ ꯌꯥꯗꯦꯅꯦ ꯍꯣꯔꯦꯟ꯫ ꯑꯁ, ꯌꯥꯗ꯭ꯔꯦ꯫ ꯀꯩꯗꯧꯔꯦ? ꯄꯨꯈꯝꯁꯦ ꯎꯍꯜꯂꯗꯤ ꯃꯣꯏꯅ ꯁꯔꯄ꯭ꯔꯥꯏꯖꯇꯣ ꯈꯪꯈ꯭ꯔꯅꯤꯅꯦ, ꯁꯔꯄ꯭ꯔꯥꯏꯖ꯫ ꯑꯗꯨꯅꯤ꯫ ꯄꯨꯈꯝ ꯎꯍꯟ ꯌꯥꯗꯦ, ꯏꯕꯦꯝꯃ꯫ ꯎꯔꯦ, ꯎꯔꯦ, ꯎꯗ꯭ꯔꯦ, ꯎꯗ꯭ꯔꯦ꯫ ꯎꯏ꯫ ꯎꯗ꯭ꯔꯦ꯫ ꯃꯥꯁꯨ ꯐꯖꯉꯩꯅ ꯌꯥꯔꯦ꯫ ꯌꯥꯔꯦ꯫ ꯃꯃꯥ꯫ ꯃꯌꯥꯝ, ꯑꯩꯈꯣꯏ ꯍꯧꯖꯤꯛ ꯊꯣꯛꯑꯦ꯫ ꯑꯦꯟꯖꯦꯂꯤꯅꯥꯅ ꯍꯥꯏꯕ ꯃꯉꯣꯟꯗꯗꯤ ꯑꯩꯅ ꯚꯤꯗꯤꯑꯣ ꯀꯥꯞ ꯂꯩꯔꯒ ꯃꯉꯣꯟꯗ ꯄꯥꯏꯍꯜꯂꯤꯕ, ꯅꯉꯣꯟꯗ ꯀꯅꯥꯅ ꯄꯥꯏꯌꯨ ꯍꯥꯏꯒꯦ? ꯅꯪꯅ ꯄꯥꯏꯌꯨ꯫ ꯑꯗꯣ ꯃꯌꯥꯝ, ꯑꯩꯈꯣꯏ ꯍꯧꯖꯤꯛ ꯊꯣꯛꯑꯦ, ꯑꯗꯨꯒ ꯍꯣꯔꯦꯟ ꯑꯥ ꯌꯧꯔꯒ ꯑꯩꯈꯣꯏꯅ ꯂꯦꯛꯇꯣꯏꯕ ꯑꯥꯗ꯫ ꯑꯗꯣ ꯑꯩꯈꯣꯏ ꯍꯧꯖꯤꯛ, ꯅꯪ ꯁ꯭ꯋꯦꯇꯔ ꯀꯩꯒꯤ ꯄꯨꯔꯛꯇ꯭ꯔꯤꯕ? ꯖꯥꯡ ꯄꯨꯔꯛꯑꯣ꯫ ꯃꯥ ꯁ꯭ꯋꯦꯇꯔ ꯄꯨꯔꯛꯇꯣꯏ ꯁꯔꯨꯛ ꯑꯩꯈꯣꯏ ꯍꯜꯂꯛꯄꯗ ꯏꯪꯗꯣꯏꯅꯦ꯫ ꯑꯩꯗꯤ ꯁ꯭ꯋꯦꯇꯔ ꯂꯤꯠꯁꯜꯂꯦ꯫ ꯑꯗꯨ ꯂꯣꯏꯔꯒ ꯍꯧꯖꯤꯛ ꯃꯌꯥꯝ ꯑꯥ ꯌꯧꯔꯒ ꯍꯧꯖꯤꯛꯇꯤ ꯀꯥꯞꯆꯔꯣꯏꯒꯦꯕꯀꯣ ꯚꯤꯗꯤꯑꯣꯁꯦ꯫ ꯑꯗꯨꯗꯨꯅ ꯑꯥ ꯌꯧꯔꯒ, ꯃꯃꯥ, ꯅꯨꯅꯨ ꯊꯣꯡ ꯂꯣꯟꯖꯜꯂꯝꯃꯨ, ꯊꯣꯡ ꯍꯥꯏꯖꯤꯜꯂꯝꯃꯨ꯫ ꯊꯣꯡ ꯍꯥꯏꯖꯤꯜꯂꯝꯃꯨ ꯍꯥꯏꯌꯦ, ꯀꯥꯏꯕ꯫ ꯑꯗꯣ ꯑꯥ ꯌꯧꯔꯒ ꯑꯗꯨꯝ ꯎꯠꯆꯔꯒꯦ ꯃꯌꯥꯝ꯫ ꯍꯧꯖꯤꯛꯇꯤ ꯚꯤꯗꯤꯑꯣꯁꯦ ꯅꯝꯃꯔꯣꯏꯒꯦꯕꯀꯣ ꯃꯌꯥꯝ꯫ ꯌꯧꯔꯦ ꯃꯌꯥꯝ꯫ ꯆꯣ꯫ ꯅꯪ ꯀꯩꯗꯧ ꯂꯥꯛꯏꯅꯣ? ꯂꯥꯛꯏ ꯃꯤ ꯑꯗꯨꯝ ꯀꯣꯏꯔꯛꯏꯅꯤ꯫ ꯀꯨꯏꯔꯦ ꯂꯥꯛꯇꯕ ꯍꯥꯏꯅ꯫ ꯍꯥ? ꯀꯔꯤ? ꯂꯥꯏꯠꯇ ꯊꯥꯜꯂꯛꯎꯅꯦ꯫ ꯏꯃꯝ ꯃꯝꯃꯤꯅꯦ꯫ ꯑꯩ ꯄꯤꯁꯨꯝ ꯈꯤꯇꯪ ꯊ꯭ꯔꯦꯗꯤꯡ ꯇꯧꯕꯤꯌꯨꯕ꯫ ꯑꯩꯅ ꯁꯨꯛ ꯌꯥꯝ ꯆꯤꯟꯕꯁꯤ ꯆꯠꯂꯤꯁꯤꯕꯣ, ꯏꯃꯥ? ꯑꯣ, ꯉꯥꯁꯦ ꯃꯆꯥꯗꯣ ꯁꯤꯈ꯭ꯔꯕꯣ? ꯇꯥꯔꯦ꯫ ꯍꯥ? ꯍꯣꯏ, ꯉꯥ ꯃꯆꯥ ꯂꯩ, ꯑꯗꯨ ꯁꯤꯈ꯭ꯔꯕꯣ? ꯍꯥ? ꯅꯠꯇꯦ, ꯑꯗꯨꯁꯨ ꯃꯆꯥꯗꯨꯅ ꯌꯦꯡꯒꯦꯕ꯫ ꯆꯟꯕ ꯎꯅꯗ꯭ꯔꯤ ꯀꯗꯥꯏ? ꯑꯝꯇ ꯎꯅꯖꯒꯦꯅꯦ ꯀꯥꯏ꯫ ꯀꯔꯤ ꯇꯧꯔꯤꯅꯣ? ꯃꯥ ꯄꯦꯃꯥ ꯒꯦꯝꯁꯤꯗꯤ꯫ ꯑꯣ꯫ ꯑꯩ ꯚꯤꯗꯤꯑꯣꯗ, ꯚꯤꯗꯤꯑꯣ ꯀꯥꯞꯆꯔꯛꯀꯦ꯫ ꯑꯩ ꯌꯥꯎꯔꯛꯀꯅꯨꯀꯣ꯫ ꯀꯩꯒꯤ? ꯑꯩ ꯊꯣꯛꯈꯤꯒꯦ꯫ ꯑꯌꯥ꯫ ꯑꯌꯥ, ꯌꯥꯎꯍꯟꯒꯦꯅꯦ꯫ ꯌꯥꯎꯔꯛꯀꯅꯨ꯫ ꯏꯕꯥꯏꯁꯨ ꯂꯩꯔꯝꯃꯦ꯫ ꯏꯃꯥ꯫ ꯑꯣ, ꯁꯤ ꯑꯩꯈꯣꯏꯒꯤ ꯉꯥꯁꯦ ꯃꯌꯥꯝ ꯃꯆꯥ ꯄꯣꯛꯏꯕ꯫ ꯍꯥ? ꯍꯩ ꯂꯩꯔꯨꯆꯣ, ꯆꯣ꯫ ꯃꯥ꯫ ꯍꯩ ꯆꯥꯁꯤ꯫ ꯃꯃꯥ, ꯁꯤ ꯀꯩꯅꯣ? ꯑꯣ, ꯉꯥ ꯃꯆꯥꯁꯦ ꯎꯕ ꯐꯪꯗꯦ꯫ ꯎꯕ ꯐꯪꯗꯦꯅꯦ꯫ ꯁꯦ ꯉꯥ ꯃꯆꯥ, ꯑꯩꯈꯣꯏꯒꯤ ꯉꯥꯁꯦ ꯑꯁꯤ ꯃꯆꯥ ꯄꯣꯛꯄ꯫ ꯃꯆꯥꯁꯦ ꯈꯣꯡꯖꯥꯝ ꯃꯦꯝꯕ ꯄꯣꯛꯑꯦꯕꯀꯣ꯫ ꯃꯔꯤ ꯃꯉꯥꯅꯦꯕꯀꯣ꯫ ꯑꯗꯣ ꯑꯩꯈꯣꯏꯅ ꯈꯪꯗꯕꯅꯤꯅꯅꯦ, ꯑꯗꯣ ꯁꯤꯈ꯭ꯔꯦ꯫ ꯈ꯭ꯋꯥꯖꯥꯝꯗꯣ ꯑꯃꯈꯛ ꯑꯅꯤꯈꯛꯇꯤ ꯍꯤꯡꯉꯦ ꯍꯥꯏꯕꯅꯦ꯫ ꯑꯩ ꯑꯗꯨ ꯉꯥꯗꯣ ꯎꯕ ꯐꯪꯖꯗ꯭ꯔꯤ꯫ ꯀꯥꯏꯗ ꯂꯩꯒꯦ? ꯎꯕ ꯐꯪꯗꯦ꯫ ꯑꯩꯁꯨ ꯈꯔ ꯎꯗꯦ꯫ ꯑꯩꯁꯨ ꯃꯃꯥꯁꯨ ꯎꯗꯦ꯫ ꯎ ꯐꯪꯗꯦ꯫ ꯂꯩꯇꯦ꯫ ꯂꯩꯁꯨ ꯂꯩꯇꯦ꯫ ꯑꯣ, ꯑꯣ, ꯑꯥꯗ ꯂꯩ, ꯑꯥꯗ ꯂꯩ, ꯑꯥꯗ ꯂꯩ꯫ ꯎꯔꯕ, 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 ꯑꯗꯨꯗꯨ꯫ ꯎꯗꯦ, ꯎꯗꯦ, ꯎꯗꯦ꯫ ꯃꯃꯥꯏ ꯃꯣꯕꯥꯏꯜꯗ ꯌꯦꯡꯉꯨ꯫ ꯎꯔꯕ? ꯎꯗꯦ, ꯎꯗꯦ꯫ ꯑꯩꯈꯣꯏ ꯉꯥꯁꯤꯒꯤ ꯑꯅꯤꯁꯤꯒꯤ ꯃꯆꯥꯅꯤꯗꯨ꯫ ꯈ꯭ꯋꯥꯛꯆꯥꯝꯕꯤ ꯑꯅꯤ ꯑꯆꯧꯕꯗꯤ ꯄꯣꯛꯏꯕ ꯑꯗꯨꯗꯣ, ꯀꯗꯥꯏꯅꯣ? ꯍꯧꯖꯤꯛ ꯃꯥ ꯁꯤꯈꯤꯗꯅ ꯑꯩꯈꯣꯏꯅ ꯇꯣꯉꯥꯟꯅ ꯁꯤꯒ ꯄꯨꯊꯣꯛꯑꯒ ꯑꯃꯨꯛ ꯀꯩꯅꯣ ꯇꯧꯕꯗꯒꯤ ꯍꯤꯡꯗꯤ ꯍꯤꯡꯉꯦ꯫ ꯄꯤꯁꯛ ꯄꯤꯛꯏꯅꯦ, ꯄꯤꯛꯏꯅꯦ꯫ ꯑꯗꯨꯗꯣ ꯃꯃꯥ ꯀꯗꯥꯏꯅꯣ? ꯃꯃꯥ? ꯃꯃꯥ ꯈꯪꯗꯦ ꯀꯥꯏ ꯆꯠꯈ꯭ꯔꯕꯅꯣ꯫ ꯃꯃꯥꯗꯣ ꯑꯥꯗ ꯂꯩꯔꯝꯃꯦ꯫ ꯃꯃꯥ ꯑꯥꯗ ꯂꯩ, ꯃꯃꯥ ꯑꯅꯤ, ꯃꯃꯥꯒ ꯃꯄꯥꯒ ꯑꯥꯗ ꯂꯩ꯫ ꯃꯃꯥꯒ ꯄꯄꯥꯒ꯫ ꯑꯥꯗ ꯂꯩꯔꯦ꯫ ꯑꯩꯒꯤ ꯀꯩꯅꯣꯁꯦ꯫ ꯑꯩ ꯄꯤꯁꯨꯝ ꯈꯤꯇꯪ ꯀꯛꯁꯦ꯫ ꯂꯣꯏꯔꯕꯣ? ꯂꯣꯏꯗ꯭ꯔꯤ꯫ ꯂꯣꯟꯅꯒ ꯂꯩꯍꯦ꯫ ꯊꯥꯏ! ꯄꯨꯊꯣꯔꯛꯑꯒꯦ꯫ ꯂꯩꯁꯥꯕꯤ ꯑꯣꯏꯔ ꯅꯋꯥ ꯌꯥꯎꯗ꯭ꯔꯦ꯫ ꯑꯗꯨꯅꯦ ꯍꯥꯏꯁꯦ, ꯏꯀꯥꯏꯗꯦ, ꯏꯀꯥꯏꯗꯦ꯫ ꯀꯩꯅꯣ ꯆꯥꯅꯕ ꯄꯨꯔꯛꯄ꯭ꯔꯣ ꯅꯪ? ꯄꯨꯔꯛꯇꯦ꯫ ꯂꯧꯔꯥ ꯑꯗꯨꯝ ꯂꯥꯛꯑꯦ, ꯀꯩꯝ ꯄꯨꯔꯛꯇꯦ, ꯁꯣꯝꯗ ꯆꯥꯅꯤꯡꯕꯅ ꯂꯣꯏꯔꯦ꯫ ꯑꯩ ꯂꯩꯔꯨꯆꯣ ꯇꯥꯆꯧꯗ꯫ ꯍꯥꯟꯅ ꯃꯉꯣꯟꯗ ꯍꯥꯟꯅ ꯆꯦꯟꯈꯤꯒꯦꯕ꯫ ꯀꯩ ꯄꯣꯠꯅꯣꯅꯦ? ꯃꯥꯅ ꯄꯤꯖꯗꯦ, ꯄꯤꯖꯗꯦ ꯍꯥꯏꯕꯗꯣ ꯉꯁꯤꯗꯤ ꯎꯍꯜꯂꯒꯦꯕ꯫ ꯀꯩ ꯄꯣꯠꯅꯣ? ꯑꯩꯉꯣꯟꯗ ꯃꯥꯅ ꯄꯤꯖꯗꯦ, ꯄꯤꯖꯗꯦ ꯇ ꯍꯥꯏꯌꯦꯕ꯫ ꯀꯩꯅꯣ? ꯑꯣ, ꯁꯨꯗꯕ ꯇꯥꯔꯦ꯫ ꯑꯍꯥꯕꯤ, ꯑꯣ, ꯍꯥꯎꯔꯅꯤ ꯑꯁꯤꯗꯤ꯫ ꯃꯅꯥ ꯄꯨꯔꯛꯄ꯭ꯔꯣ, ꯃꯅꯥ? ꯂꯣꯏ ꯄꯨꯖꯔꯛꯑꯦ꯫ ꯍꯥ? ꯂꯣꯏ ꯄꯨꯖꯔꯛꯑꯦ꯫ ꯑꯣ, ꯑꯗꯨꯗꯤ ꯌꯥꯔꯦ꯫ ꯑꯣ, ꯑꯍꯥꯟꯕ ꯊꯣꯡꯕ ꯅꯨꯡꯉꯥꯏꯔꯣꯏ꯫ ꯑꯗꯨ ꯑꯁꯦ ꯑꯃꯨꯛ ꯆꯥꯔꯁꯤ, ꯑꯩ ꯑꯃꯨꯛ ꯂꯧꯔꯦ꯫ ꯑꯩ ꯉꯁꯥꯏ ꯂꯩ ꯆꯥꯗꯦ꯫ ꯆꯥꯅꯤꯡ꯫ ꯕꯦꯒ ꯀꯗꯥꯏꯅꯣ? ꯑꯩꯅ ꯁꯦ ꯄꯨꯔꯛꯄꯅꯦ꯫ ꯄꯣꯠꯁꯤꯡꯁꯦ ꯊꯥꯡꯊꯒꯦ꯫ ꯑꯗꯨ ꯄ꯭ꯂꯦꯠꯇꯣ ꯄꯤꯔꯛꯑꯣ꯫ ꯑꯗꯨ ꯄ꯭ꯂꯦꯠꯇꯣ ꯃꯅꯥ ꯃꯁꯤꯡ ꯊꯝꯒꯦ꯫ ꯁꯤꯒ ꯑꯃꯁꯤꯒ ꯀꯩꯅꯣ ꯍꯥꯞ꯫ ꯆꯦ, ꯁꯤ ꯕꯦꯒ ꯑꯝꯇ ꯀꯩꯅꯣꯗ ꯊꯝꯃꯨ꯫ ꯑꯍꯥꯕꯤꯒꯤ ꯁ꯭ꯄꯣꯟꯁꯔ ꯇꯧꯔꯦ ꯑꯩꯅ ꯉꯁꯤ꯫ ꯅꯪꯗꯣ ꯗꯦ 79 ꯌꯧꯔꯦ꯫ ꯍꯜꯂꯣ? ꯚꯤꯗꯤꯑꯣ ꯂꯧꯒꯦ ꯁꯨꯡꯌꯥ ꯌꯥꯗꯦ, ꯈꯔ ꯌꯥꯍꯧꯔꯒꯦ꯫ ꯚꯤꯗꯤꯑꯣ ꯂꯧꯒꯦ ꯍꯥꯏꯕ ꯁꯨꯡꯌꯥ ꯌꯥꯗꯦ꯫ ꯀꯔꯤ ꯃꯃꯤꯡ ꯀꯧꯏꯕ ꯅꯪꯒꯤ? ꯀꯔꯤ ꯃꯃꯤꯡ ꯀꯧꯏꯕ? ꯆꯟꯕꯤ꯫ ꯆꯟꯕꯤ꯫ ꯀꯨꯏꯔꯦ ꯄꯤꯖꯗꯅ ꯂꯩꯔꯤꯕ꯫ ꯁꯤ ꯆꯥꯅꯤꯡꯕ, ꯆꯥꯅꯤꯡꯕ ꯐꯦꯚꯔꯦꯠ ꯄꯣꯠꯅꯦ ꯑꯩꯒꯤ꯫ ꯁꯤ ꯐꯝꯗꯅ꯫ ꯄꯤꯖꯗꯦ, ꯄꯤꯖꯗꯦ꯫ ꯏꯕꯦꯝꯃ, ꯂꯥꯎ꯫ ꯀꯩꯝ ꯅꯠꯇꯦ, ꯀꯩꯝ ꯅꯠꯇꯦ, ꯆꯤꯆꯦꯁꯦ ꯀꯦꯃꯦꯔꯥꯗ ꯌꯥꯎꯔꯅꯤ ꯍꯥꯏꯅꯅꯦ ꯑꯍꯥꯕꯤꯒ ꯆꯥꯅꯤꯡꯗ꯭ꯔꯦ꯫ ꯅꯪꯒꯤ ꯀꯩꯅꯣꯗꯣ ꯀꯛꯆꯔꯅꯤ ꯀꯩꯅꯣꯗꯣ꯫ ꯌꯥꯎꯔꯣꯏꯗ꯫ ꯆꯥꯕ ꯌꯥꯕ꯫ ꯅꯪꯒꯤ ꯄꯥꯔꯠꯇꯣ ꯀꯛꯈꯤꯅꯤ ꯍꯥꯏꯕ ꯂꯥꯛꯑꯣ꯫ ꯅꯠꯇ꯭ꯔ ꯃꯥꯒꯤ ꯄ꯭ꯂꯦꯠ ꯑꯃ ꯇꯣꯉꯥꯟꯅ ꯄꯤꯔꯣ꯫ ꯑꯍꯥꯕꯤꯁꯨ ꯍꯩꯅꯗꯦꯕ꯫ ꯍꯩꯅꯗꯕꯤ꯫ ꯆꯥꯎ ꯏꯆꯦ꯫ ꯍꯩꯅꯗꯕꯤ꯫ ꯍꯥꯎꯕꯅꯦ, ꯑꯩꯈꯣꯏ ꯁꯣꯝꯒꯤ ꯑꯍꯥꯕꯤ ꯍꯥꯎꯕꯅꯦ, ꯅꯣꯏꯔꯣꯝ ꯍꯥꯎꯔꯝꯗꯕ ꯖꯥꯠ꯫ ꯃꯤ ꯍꯩꯅꯗꯦ ꯍꯥꯏꯗꯤ ꯀꯩꯗꯧꯗꯣꯔꯤ? ꯍꯥꯞꯄꯨꯅꯦ, ꯇꯨ ꯂꯥꯎꯅꯦ꯫ ꯑꯩ ꯆꯥꯅꯤꯡꯕ ꯂꯣꯏꯔꯦ꯫ ꯁꯥꯗꯤ ꯃꯣꯔꯣꯛ ꯌꯥꯝ ꯑꯉꯥꯡ ꯆꯥ ꯁꯥꯗꯦꯕ꯫ ꯊꯥꯗꯣꯛꯄꯤꯔꯣ꯫ ꯑꯉꯥꯡ ꯆꯥꯔꯣ꯫ ꯂꯣꯏ ꯆꯥꯒꯗ꯭ꯔꯣ? ꯄ꯭ꯂꯦꯠ ꯑꯃ ꯄ꯭ꯂꯦꯠ ꯑꯃ ꯄꯨꯔꯛꯑꯣ꯫ ꯊꯨꯝ ꯄꯨꯔꯛꯑꯣ, ꯊꯨꯝ ꯑꯩ ꯊꯨꯝ ꯄꯨꯔꯛꯇꯦ꯫ ꯑꯗꯨ ꯊꯨꯝ꯫ ꯁ꯭ꯇꯦꯟ ꯌꯥꯗꯦ, ꯁ꯭ꯇꯦꯟꯁꯦ ꯀꯃꯥꯏꯅ? ꯐꯩ, ꯐꯩ꯫ ꯕꯨꯛꯇꯣ ꯑꯣꯖꯥ ꯂꯩꯕꯅꯦ꯫ ꯑꯣ꯫ ꯊꯨꯝꯗꯣ ꯈꯔ ꯍꯥꯞꯆꯜꯂꯣ꯫ ꯈꯔ ꯆꯥꯒꯅꯤ꯫ ꯈꯔ ꯃꯀꯨꯞ ꯅꯪ ꯍꯥꯞꯄꯨ, ꯅꯪ ꯍꯥꯞꯄꯨ, ꯅꯪ ꯃꯀꯨꯞ ꯌꯥꯝ ꯀꯟꯕꯅꯤ ꯊꯨꯝꯒꯤ꯫ ꯑꯩ ꯑꯍꯥꯕꯤ ꯑꯩ ꯑꯍꯥꯕꯤ ꯆꯥꯕꯗ ꯍꯥꯒꯟꯕꯅ ꯑꯩ ꯑꯍꯥꯕꯤ ꯆꯥꯅꯤꯡꯗꯦ꯫ ꯃꯥꯏꯗ ꯑꯗꯨꯝ ꯆꯞ ꯂꯩꯔꯦ ꯀꯩꯒꯤꯅꯣ ꯈꯪꯗꯦ꯫ ꯊꯨꯝ ꯌꯥꯎꯗꯦ꯫ ꯊꯨꯝ ꯌꯥꯎꯗꯦ ꯑꯩ꯫ ꯉꯥꯏꯈꯣꯅꯦ, ꯇꯣꯟꯗꯣꯟ ꯅꯪ ꯊꯤꯗꯣꯏꯅꯦ, ꯃꯃꯤꯡꯗꯣ ꯂꯣꯏ ꯌꯥ, ꯍꯥꯞꯆꯤꯟꯕꯅꯤꯅ ꯑꯗꯨꯅ ꯃꯌꯥꯝ꯫ ꯆꯟ, ꯅꯪ ꯆꯥꯔꯖꯔ ꯄꯨꯔꯛꯄ꯭ꯔꯥ? ꯑꯩ ꯆꯥꯔꯖꯔ ꯄꯨꯔꯛꯑꯣ꯫ ꯆꯥꯔꯖꯔꯗꯨꯗꯤ ꯅꯥ꯫ ꯂꯩꯕꯅꯤ ꯏꯕꯥꯏ, ꯂꯩꯕꯅꯤ꯫ ꯊꯨꯝꯃꯝꯃꯣ ꯌꯥꯎꯗꯦ꯫ ꯊꯨꯝ ꯆꯝꯃꯦ ꯍꯥꯎꯋꯦ꯫ ꯊꯨꯝ ꯆꯝꯃ ꯍꯥꯎꯔꯤꯕ? ꯊꯨꯝꯗꯣ ꯈꯔ ꯍꯥꯞꯄꯨꯅꯦ꯫ ꯆꯝꯃ ꯍꯥꯎꯋꯦꯕ꯫ ꯑꯗꯨꯅꯦ, ꯊꯨꯝꯗꯣ ꯈꯔ ꯍꯥꯞꯄꯣ ꯍꯥꯏꯕ꯫ ꯈꯤꯇꯪ ꯍꯥꯞꯄꯣ꯫ ꯑꯉꯥꯡꯁꯦ ꯀꯩꯗꯧꯔꯒꯦ ꯑꯗꯨꯒ? ꯉꯥ ꯊꯝꯃ ꯆꯥꯎ꯫ ꯃꯣꯔꯣꯛ ꯁꯥꯗꯦ꯫ ꯃꯣꯔꯣꯛ ꯁꯥꯗꯦ ꯅꯠꯇꯦ, ꯊꯨꯝꯗꯣ ꯍꯥꯞꯄꯣ ꯍꯥꯟꯅ꯫ ꯊꯨꯝ ꯍꯥꯞꯄꯣ, ꯊꯨꯝ ꯆꯥꯕ ꯆꯝꯃꯒ ꯍꯥꯎꯇꯕꯅꯦ ꯍꯥꯏꯕꯅꯦ꯫ ꯃꯣꯔꯣꯛ ꯀꯩꯅꯣ ꯂꯩ, ꯀꯩ ꯈꯨꯠ ꯌꯥꯔꯦ, ꯑꯣ, ꯌꯥꯔꯦ꯫ ꯆꯥꯔꯣ, ꯉꯝꯃꯔꯣꯏ ꯆꯥꯕ꯫ ꯌꯥꯝ ꯆꯥ ꯉꯝꯃꯔꯣꯏ꯫ ꯃꯣꯔꯣꯛ ꯍꯥꯞꯆꯜꯂꯨꯅꯦ꯫ ꯍꯧꯖꯤꯛ ꯃꯅꯥꯁꯦ ꯀꯪꯕꯒꯤ ꯃꯇꯥꯡꯅꯦꯕ, ꯑꯗꯨꯗꯨꯅ ꯇꯨꯝꯅꯤꯡꯉꯛꯄ ꯌꯥꯝ ꯆꯣꯡꯗꯦꯕ꯫ ꯃꯩꯁꯤꯕꯨ ꯁꯣꯝ ꯃꯅꯤꯡꯂꯣꯝꯗ ꯆꯠꯂꯗꯤꯅꯦ, ꯌꯥꯝ ꯐꯅꯤ꯫ ꯀꯅꯥꯅ ꯑꯗꯨ ꯐꯖꯅ ꯆꯥꯛꯈꯨꯝ ꯆꯥꯎꯅ ꯑꯝꯇ ꯍꯨꯛꯂꯧꯅꯦ꯫ ꯆꯥꯛꯈꯨꯝ ꯆꯥꯎꯅ ꯑꯝꯇ ꯍꯨꯛ, ꯅꯣꯏꯗꯤ ꯀꯩꯅꯣ ꯌꯥꯅꯤ꯫ ꯏꯕꯥ, ꯆꯥꯛꯈꯨꯝ ꯆꯥꯎꯅ ꯑꯝꯇ ꯍꯨꯛꯂꯛꯑꯣꯕ꯫ ꯍꯥꯔꯦ, ꯏꯕꯥ꯫ ꯍꯥꯔꯣꯏ꯫ ꯁꯤ ꯍꯥꯔꯣꯏ, ꯆꯦꯝꯕꯥꯛꯀꯤꯅꯤ꯫ ꯆꯦꯝꯕꯥꯛꯀꯤꯅꯤ꯫ ꯆꯦꯝꯕꯥꯛꯀꯤꯔꯣ ꯁꯦ? ꯆꯦꯡꯅ ꯇꯧꯒꯗꯕꯅꯦꯕ, ꯆꯦꯡꯅ ꯇꯧꯔꯗꯤ ꯑꯃꯨꯛ ꯍꯦꯟꯅ ꯍꯥꯎꯒꯗꯕꯅꯤ꯫ ꯌꯥꯔꯦ꯫ ꯁꯤꯒ ꯂꯧꯔꯦ꯫ ꯑꯦꯅꯤ ꯑꯍꯥꯕꯤꯁꯦ ꯊꯨꯝ ꯆꯥꯒꯅ ꯍꯥꯎꯕ ꯍꯦꯟꯕꯅꯤ꯫ ꯃꯣꯔꯣꯛ ꯁꯥꯏꯀꯣ꯫ ꯑꯩꯗꯤ ꯑꯍꯥꯕꯤꯁꯦ ꯍꯥꯒꯟꯕꯅ꯫ ꯌꯦꯡꯉꯨ꯫ ꯏꯕꯥꯏꯗꯤ ꯊꯨꯝ ꯆꯔꯥ ꯑꯃ ꯍꯥꯞꯆꯜꯂꯤꯕꯣ꯫ ꯑꯣꯝꯗꯥꯏꯗ꯫ ꯌꯥꯔꯦ꯫ ꯑꯗꯨ ꯉꯁꯥꯏ ꯆꯝꯈꯠꯂꯛꯏꯃꯤ, ꯊꯋꯥꯏ ꯅꯨꯡꯉꯥꯏꯇꯦ꯫ ꯆꯝꯗꯅ꯫ ꯆꯟ ꯌꯥꯎꯋꯦ ꯌꯥꯗꯦ, ꯃꯥ ꯆꯥꯅꯤꯡꯗꯦ꯫ ꯃꯥ ꯑꯍꯥꯕꯤꯁꯦ ꯍꯩꯅꯗꯦ꯫ ꯑꯗꯨꯅ ꯃꯥ ꯌꯥꯎꯋꯦ ꯌꯥꯗ꯭ꯔꯦ꯫ ꯑꯩꯈꯣꯏꯗ ꯆꯥꯔꯦ ꯑꯗꯨꯅ꯫ ꯅꯨꯡꯇꯤꯒꯤ ꯈꯔ ꯄꯨꯂꯞ꯫ ꯅꯨꯡꯇꯤꯒꯤ ꯈꯔ ꯄꯨꯂꯞ꯫ ꯐꯩ ꯍꯥꯏꯕꯤꯒꯦ꯫ ꯍꯥꯏꯕꯅꯦ ꯁꯤꯒ꯫ ꯍꯧꯖꯤꯛꯀꯤ ꯅꯍꯥꯔꯣꯜ ꯂꯩꯁꯥꯕꯤꯅ ꯀꯥꯎꯈꯤꯕ ꯆꯤꯟꯖꯥꯛꯅꯤ ꯃꯌꯥꯝ꯫ ꯃꯩꯇꯩꯒꯤ ꯑꯣꯏꯕ ꯁꯤꯃ ꯆꯤꯟꯖꯥꯛꯁꯦ꯫ ꯍꯥꯏꯌꯨꯅ꯫ ꯀꯥꯎꯕꯤꯒꯅꯨ ꯍꯥꯟꯅ꯫ ꯆꯥꯟꯅꯗꯕꯅꯤ ꯍꯧꯖꯤꯛꯀꯥꯟ꯫ ꯃꯅꯤꯅ ꯑꯍꯥꯕꯤ ꯍꯥꯏ ꯆꯥꯟꯅꯗ꯭ꯔꯕꯅꯤꯀꯣ ꯃꯌꯥꯝ꯫ ꯍꯥꯟꯅ ꯗꯦꯡꯒꯤꯗꯤ ꯁꯨꯔꯤꯉꯩꯗ ꯑꯍꯟꯁꯤꯡꯅ ꯆꯤꯟꯕꯥ ꯀꯩꯀꯥ ꯁꯨꯕ ꯃꯇꯥꯡꯗ ꯑꯗꯨꯝꯕꯗꯅꯤ꯫ ꯍꯧꯖꯤꯛ ꯇꯣꯏꯅ ꯀꯩꯁꯨ ꯆꯥꯟꯅꯗ꯭ꯔꯕꯅꯤ꯫ ꯍꯥꯟꯅ ꯑꯥꯂꯨ ꯇꯥꯡ 3ꯗꯅꯦ꯫ ꯑꯥꯂꯨꯁꯦ ꯂꯩꯍꯧꯕ ꯑꯥꯂꯨꯁꯦ ꯇꯥꯜꯂꯒ ꯂꯧꯔ ꯆꯥꯔꯤꯕ꯫ ꯍꯧꯖꯤꯛ ꯑꯗꯨ ꯂꯩꯇ꯭ꯔꯦ꯫ ꯍꯧꯖꯤꯛꯀꯤ ꯂꯩꯁꯥꯕꯤ ꯇꯜꯂꯦ꯫ ꯃꯗꯨ ꯃꯣꯕꯥꯏꯜ ꯃꯦꯠꯄ ꯍꯣꯠꯅꯕꯗ ꯑꯥꯂꯨ ꯂꯧꯅ ꯆꯥꯕ ꯃꯇꯝ ꯁꯪꯗꯦ꯫ ꯍꯥꯟꯅ ꯀꯃꯥꯏꯅ ꯁꯥꯟꯅꯒꯦ? ꯄꯤꯔꯦꯟꯁꯦ ꯃꯊꯛꯇ ꯇꯧꯊꯣꯛꯑꯦꯅ꯫ ꯃꯈꯥꯗ ꯑꯗꯨꯝ ꯇꯧꯊꯣꯛꯑꯦ꯫ ꯃꯈꯥꯗ ꯃꯩ ꯊꯥꯒꯠꯂꯅꯤ, ꯑꯗꯨ ꯃꯊꯛꯇ ꯋꯥꯒꯤ ꯎꯇꯣꯡ ꯍꯥꯞꯆꯤꯜꯂꯅꯤꯅ꯫ ꯑꯗꯨꯅ ꯀꯩꯅꯣ, ꯑꯦꯛꯆꯨꯋꯦꯂꯤ ꯆꯥꯔꯤ꯫ ꯃꯣꯔꯣꯛ ꯁꯥꯕꯅ ꯂꯣꯏꯔꯦ꯫ ꯆꯥꯛꯁꯨ ꯍꯥꯞꯆꯤꯜꯂꯤꯁꯦ ꯀꯩꯒꯤꯅꯣ? ꯉꯥ ꯃꯆꯥꯒꯤ꯫ ꯍꯥꯎꯇ꯭ꯔꯣ? ꯇꯣꯇꯣ? ꯍꯥꯎꯇ꯭ꯔꯣꯅꯦ? ꯅꯣꯏ ꯃꯥꯅ ꯑꯩ ꯑꯄꯥꯝꯕ ꯄꯣꯠ ꯑꯃ ꯇꯧꯕꯤꯔꯒꯗꯤ꯫ ꯐꯦꯚꯔꯦꯠ꯫ ꯊꯥꯒꯠꯆꯔꯤ꯫ ꯊꯥꯒꯠꯆꯔꯤ, ꯊꯥꯒꯠꯆꯔꯤ꯫ ꯑꯍꯥꯕꯤ ꯁꯦꯡꯂꯛꯄ ꯃꯤꯕꯨ꯫ ꯑꯩ ꯌꯥꯝ ꯐꯦꯚꯔꯦꯠ ꯑꯣꯏꯕꯅꯦ꯫ ꯕꯨꯕꯣꯟ ꯀꯥꯏꯁꯤꯅ ꯕꯨꯕꯣꯟ꯫ ꯑꯩꯒ ꯂꯧꯔ ꯆꯥꯎ꯫ ꯕꯨꯕꯣꯟ ꯑꯩꯈꯣꯏ ꯀꯥꯅꯤ꯫ ꯅꯪ ꯇꯤꯜꯍꯧ ꯃꯌꯥꯝꯗꯣ ꯀꯥꯏ ꯊꯝꯗꯣꯏꯕ? ꯕꯨꯕꯣꯟ ꯄꯨꯔꯣꯏꯗꯣꯏꯅꯤ꯫ ꯑꯁꯤ ꯊꯔꯝꯃꯨ ꯀꯥꯟꯅꯔꯣꯏ꯫ ꯃꯣꯏ ꯄꯨꯔꯣꯏ꯫ ꯃꯣꯏ ꯆꯠꯂ ꯀꯌꯥꯝ ꯋꯥꯅꯤ ꯈꯪꯕ? ꯄꯥꯈꯪ ꯂꯩꯁꯥꯕꯤ ꯑꯣꯏꯔꯤꯉꯩꯗ ꯑꯩꯈꯣꯏ ꯀꯩꯅꯣꯗꯣ ꯐꯪꯍꯧꯗ꯭ꯔꯕꯅꯦꯕ꯫ ꯅꯪ ꯕꯨꯕꯣꯟ ꯀꯥꯔꯛꯇ꯭ꯔꯣ? ꯗꯦꯇꯤꯡ ꯀꯥꯏꯗꯣ꯫ ꯑꯩꯅ ꯅꯍꯥꯟ ꯂꯥꯛꯄꯅ ꯍꯥꯜꯂꯤꯅꯦꯕ꯫ ꯑꯣ꯫ ꯑꯗꯨꯗ ꯑꯩꯈꯣꯏ ꯄꯥꯈꯪ ꯂꯩꯁꯥꯕꯤ ꯁꯥꯔ ꯆꯠꯇꯣꯏꯅꯦꯕ꯫ ꯑꯦ, ꯀꯩꯅꯣ ꯑꯅꯤꯗꯨꯅ? ꯑꯅꯤ ꯊꯝꯃꯝꯗꯣꯏꯅꯤ ꯌꯨꯝꯗ꯫ ꯅꯣꯏ ꯑꯅꯤꯒꯤ ꯄ꯭ꯔꯗꯛꯁꯤꯅ ꯀꯃꯥꯏꯅ ꯇꯧꯕ? ꯑꯅꯤ ꯊꯝꯃꯝꯗꯣꯏꯅꯤ꯫ ꯍꯜꯂꯣ꯫ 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 ꯁꯤꯃꯤ꯫ ꯂꯣꯏꯔꯕꯣ? ꯀꯅꯥꯅꯣ? ꯅꯃꯥ꯫ ꯀꯅꯥꯅꯣ? ꯃꯤ ꯄꯨꯝꯅꯃꯛ ꯍꯧꯒꯠꯅꯈ꯭ꯔꯦ꯫ ꯍꯥ? ꯆꯥꯈꯤꯗꯣꯏꯅꯦ ꯍꯥꯏꯕ꯫ ꯃꯥꯅ ꯄꯥꯝꯖꯕ ꯑꯍꯥꯕꯤꯁꯦ꯫ ꯑꯍꯥꯕꯤꯁꯦ ꯄꯄꯥ ꯌꯥꯝ ꯍꯩꯅꯩ꯫ ꯄꯄꯥ ꯌꯥꯝ ꯍꯩꯅꯩ꯫ ꯍꯧꯖꯤꯛꯄꯨ ꯆꯥꯈꯤꯗꯦ꯫ ꯅꯨꯡꯗꯥꯡꯕꯨ ꯆꯥꯗꯣꯏꯔꯥ ꯈꯪꯗꯦ꯫ ꯅꯨꯡꯗꯥꯡꯐꯧ꯫ ꯑꯩꯅ ꯄꯣꯠ ꯆꯩ ꯑꯆꯥꯄꯣꯠ ꯄꯨꯕꯤꯔꯦ꯫ ꯍꯧꯖꯤꯛ ꯂꯣꯏꯁꯜꯂꯣ, ꯂꯣꯏꯁꯜꯂꯣ꯫ ꯌꯥꯝ ꯍꯧꯔꯕꯅꯤ꯫ ꯑꯩꯈꯣꯏꯗꯨ ꯍꯧꯖꯤꯛ ꯆꯥꯎꯔꯦ꯫ ꯑꯣꯏ, ꯅꯣꯏ ꯗꯥꯉꯣꯟ ꯑꯃꯗꯣ ꯄꯤꯔꯛꯎꯅ꯫ ꯀꯩꯅꯣꯁꯦ ꯑꯗꯨꯝ ꯆꯟꯁꯦ ꯑꯩꯅ ꯚꯤꯗꯤꯑꯣ ꯌꯥꯎꯍꯟꯒꯦ ꯇꯧꯕ, ꯃꯥ ꯁꯨꯡꯌꯥ ꯌꯥꯗꯦ꯫ ꯌꯥꯎꯍꯟꯒꯦ ꯍꯥꯏꯕ ꯌꯥꯎꯋꯦ ꯃꯥꯁꯦ꯫ ꯃꯥ ꯍꯩꯅꯗꯦ꯫ ꯃꯥ ꯍꯩꯅꯗꯦ꯫ ꯃꯥ ꯁꯨꯡꯌꯥꯎ ꯌꯥꯎ ꯌꯥꯗꯦ꯫ ꯑꯩꯅ ꯑꯩ ꯚꯤꯗꯤꯑꯣꯁꯤꯗ ꯌꯥꯎꯍꯟꯒꯦꯅ ꯃꯥꯁꯦ ꯐꯅ ꯀꯟꯅ ꯚꯤꯗꯤꯑꯣ ꯀꯥꯞꯄꯤꯕꯅꯦꯕꯀꯣ꯫ ꯑꯗꯣ ꯃꯥ ꯎꯜꯇꯥ ꯎꯞꯄꯦ, ꯎꯜꯇꯥ ꯎꯞꯄꯦ, ꯎꯜꯇꯥ꯫ ꯑꯗꯣ ꯃꯥꯁꯦ ꯑꯩꯅ ꯚꯤꯗꯤꯑꯣꯗ ꯌꯥꯎꯍꯟꯒꯦ ꯇꯧꯕ ꯆꯟꯁꯦ ꯃꯥ ꯁꯨꯡꯌꯥ ꯌꯥꯗꯦ꯫ ꯃꯥ ꯌꯥꯎꯕ ꯏꯀꯥꯏꯖꯩꯌꯦ꯫ ꯃꯥ ꯌꯥꯎꯅꯤꯡꯗꯦ ꯃꯥ꯫ ꯑꯗꯨꯅ ꯃꯥ ꯌꯥꯎꯗ꯭ꯔꯦ꯫ ꯀꯩꯅꯣꯁꯦ, ꯃꯥꯒꯤ ꯆꯆꯨꯝ ꯍꯥꯞꯄꯤꯁꯦꯀꯣ, ꯀꯩꯅꯣ ꯇꯧꯅꯕ꯫ ꯂꯦꯡꯒꯅꯨ! ꯂꯦꯡꯒꯅꯨ, ꯁꯤ ꯂꯦꯡꯒꯅꯨ꯫ ꯃꯥ ꯃꯔꯨꯝ, ꯆꯤꯀꯟꯗ ꯃꯔꯨꯝ ꯅꯞꯄꯤ ꯌꯥꯏ, ꯑꯗꯨꯗꯨꯅ ꯁꯤ ꯍꯥꯞꯆꯜꯂꯤꯕ꯫ ꯃꯔꯨꯝ ꯊꯨꯔꯦ ꯁꯤꯒ, ꯑꯗꯨꯗꯒꯤꯅꯦꯕ ꯑꯣꯜꯂꯛꯇꯣꯏꯁꯦ꯫ ꯑꯗꯣ ꯏꯁꯤꯡꯁꯦ ꯈꯤꯇꯪꯗꯤ ꯃꯣꯠꯂꯦ꯫ ꯇꯨ, ꯎꯔꯕ? ꯁꯥꯟꯅꯔꯤꯁꯦ ꯎꯔꯕ? ꯀꯅꯥ, ꯀꯗꯥꯏꯅꯣ? ꯇꯨ, ꯎꯔꯕ? ꯑꯪꯀꯛꯇꯤ ꯀꯗꯥꯏ? ꯑꯇꯩ ꯁꯣꯝꯗ ꯃꯅꯨꯡꯗꯁꯨ ꯌꯥꯎ ꯃꯥꯜꯂꯦ, ꯈꯪꯗꯦ, ꯎ ꯐꯪꯗ꯭ꯔꯦ, ꯀꯥꯏ ꯆꯠꯂꯦ, ꯏꯁꯤꯡꯁꯦ ꯃꯣꯠꯂꯦ꯫ ꯑꯗꯣ ꯆꯥꯆꯨꯝꯁꯤꯒꯅꯦ, ꯃꯔꯨꯝ ꯅꯞꯄꯦ, ꯑꯗꯨꯗꯨꯅ ꯆꯥꯆꯨꯝꯁꯦ ꯍꯥꯞꯆꯤꯟꯅ ꯊꯝꯃꯦꯕ꯫ ꯀꯩꯒꯤ? ꯅꯨꯡꯁꯤꯗ꯭ꯔꯥ, ꯀꯌꯥꯝ ꯌꯥꯝꯅ ꯍꯔꯥꯎꯖꯔꯕ ꯍꯧꯖꯤꯛ ꯑꯍꯥꯕꯤ ꯄꯤꯖꯩ꯫ ꯃꯊꯪ ꯃꯊꯪ ꯅꯣꯡꯃꯒꯤ ꯈꯔ ꯈꯔ ꯅꯨꯡꯇꯤꯒꯤ ꯑꯍꯥꯎꯕ ꯈꯔ ꯈꯔ ꯄꯨ ꯂꯥꯎ꯫ ꯑꯍꯥꯎꯕ ꯈꯔ ꯈꯔ ꯄꯨ ꯂꯥꯎ ꯀꯥꯏ꯫ ꯗꯨꯀꯥꯟ ꯊꯕꯛ ꯁꯨꯔ ꯋꯥꯏ꯫ ꯑꯦꯛꯖꯥꯝ꯫ ꯉꯁꯤ ꯑꯦꯟꯖꯦꯂꯥꯗꯤ ꯃꯥꯒꯤ ꯅꯍꯥꯟ ꯃꯃꯥꯡꯒꯤ ꯑꯦꯛꯖꯥꯝꯗꯣ ꯌꯦꯂꯣ ꯕꯦꯜꯒꯤꯅꯦꯕꯀꯣ, ꯍꯧꯖꯤꯛ ꯉꯁꯤꯁꯤꯅ ꯌꯦꯂꯣ ꯕꯦꯜ ꯐꯪꯉꯦꯕ꯫ ꯈꯪꯉꯕꯗꯨꯅ ꯉꯁꯤꯁꯤꯅ ꯒ꯭ꯔꯤꯟ ꯕꯦꯜꯒꯤ ꯑꯦꯛꯖꯥꯝ ꯊꯥꯕ ꯆꯠꯈꯤ ꯃꯥ꯫ ꯑꯗꯨꯒ ꯅꯨꯡꯇꯤ ꯈꯨꯗꯤꯡꯒꯤ, ꯑꯗꯨꯒ ꯑꯣꯔꯦꯟꯖ ꯕꯦꯜ, ꯋꯥꯏꯠ ꯕꯦꯜ꯫ ꯑꯗꯨ ꯃꯌꯥꯝ ꯂꯣꯏꯁꯤꯜꯂꯒꯦ, ꯌꯨꯝ ꯆꯠꯂꯒꯦ, ꯂꯩꯔꯦꯀꯣ꯫ ꯑꯗꯨꯗꯨꯅ ꯃꯌꯥꯝ, ꯃꯥ ꯉꯁꯤ ꯑꯍꯥꯕꯤ ꯄꯨꯔꯛꯑꯒ ꯄꯤꯖꯕꯗꯣ ꯃꯥ ꯌꯥꯝ ꯍꯔꯥꯎꯖꯈ꯭ꯔꯦꯕꯀꯣ꯫ ꯃꯊꯪꯗ ꯑꯃꯨꯛ ꯀꯩꯅꯣꯝ ꯄꯨꯔꯛꯑꯒ ꯄꯤꯖꯒꯅꯦꯕ꯫ ꯑꯩꯒꯤ ꯚꯤꯗꯤꯑꯣꯁꯨ ꯑꯣꯏꯍꯧꯔꯦꯅꯀꯣ, ꯚꯤꯗꯤꯑꯣꯁꯨ ꯑꯣꯏꯍꯧꯔꯦꯗꯅꯀꯣ꯫ ꯑꯗꯨꯗꯨꯅ ꯑꯗꯣ ꯃꯊꯪꯒꯤ ꯚꯤꯗꯤꯑꯣꯗ ꯑꯃꯨꯛ ꯃꯌꯥꯝꯒ ꯊꯦꯡꯅꯁꯤꯀꯣ꯫ ꯃꯌꯥꯝ ꯉꯁꯤꯒꯤ ꯑꯣꯏꯅꯗꯤ ꯂꯣꯏꯁꯤꯜꯂꯒꯦ꯫ ꯑꯗꯣ ꯃꯌꯥꯝ ꯑꯩꯒꯤ ꯆꯦꯅꯦꯜꯁꯦ ꯃꯌꯥꯝꯅ ꯑꯅꯧꯕ ꯃꯤꯅ ꯊꯦꯡꯅꯕꯤꯕ ꯑꯣꯏꯔꯒꯗꯤ ꯁꯕꯁꯀ꯭ꯔꯥꯏꯕ ꯇꯧꯁꯟꯕꯤꯔꯝꯃꯣ꯫ ꯌꯦꯡꯕꯨ ꯌꯦꯡꯕꯤꯔꯒꯗꯤ ꯁꯕꯁꯀ꯭ꯔꯥꯏꯕ ꯇꯧꯁꯟꯕꯤꯕ ꯀꯥꯎꯕꯤꯔꯝꯃꯅꯨ꯫ ꯃꯌꯥꯝ ꯂꯥꯏꯛ ꯃꯆꯥ ꯑꯃꯇꯪꯁꯨ ꯃꯦꯠꯄꯤꯔꯝꯃꯣ꯫ ꯑꯗꯣ ꯃꯌꯥꯝ ꯃꯊꯪ ꯁꯤ ꯍꯥꯏꯔꯒ ꯂꯣꯏꯁꯤꯟꯖꯔꯒꯦꯀꯣ꯫ ꯃꯌꯥꯝ ꯃꯊꯪꯒꯤ ꯚꯤꯗꯤꯑꯣꯗ ꯑꯃꯨꯛ ꯃꯌꯥꯝꯒ ꯊꯦꯡꯅꯔꯁꯤ꯫ ꯕꯥꯏ ꯕꯥꯏ꯫